ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯪꯂꯥꯟ ꯃꯥꯄꯜꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯇꯥꯏꯕꯪ ꯀꯨꯝꯍꯩ ꯌꯦꯡꯒꯦ ꯌꯥꯎꯅ ꯌꯦꯡꯉꯤꯕꯅꯤ ꯏꯁꯣꯔ ꯃꯥꯁꯨ꯫ ꯆꯤꯟ ꯀꯥꯡꯊꯣꯛꯇ ꯀꯅꯥꯅ ꯀꯔꯤ ꯄꯥꯝꯃꯤ, ꯀꯔꯤ ꯄꯥꯝꯗꯦ ꯍꯥꯏꯕꯁꯤ ꯄꯨꯝꯅꯃꯛ ꯈꯪꯂꯤꯕꯅꯤ꯫ ꯎꯔꯤꯕꯗꯤ ꯃꯥ ꯈꯛꯇꯅꯤ꯫ ꯈꯪꯅ ꯈꯪꯅ ꯎꯅ ꯎꯅ ꯎꯁꯤꯟꯅꯗ ꯁꯥ, ꯈꯪꯁꯤꯟꯅꯗ ꯁꯥ ꯂꯩꯈ꯭ꯔꯦ꯫ ꯀꯔꯤꯗꯤ ꯎꯄꯥꯏ ꯂꯩꯔꯤꯗꯣ? ꯕꯣꯝꯇꯤ ꯑꯃꯦꯂꯤꯌꯥꯅ ꯉꯥꯡꯂꯤꯗꯨ ꯇꯥꯕꯗ ꯁꯥꯎꯅꯤꯡꯂꯦ꯫ ꯑꯗꯨꯒ ꯍꯥꯟꯅꯗꯒꯤꯁꯨ ꯃꯆꯥꯗꯨꯕꯨ ꯁꯥꯎꯅꯤꯡꯕꯒ ꯑꯃꯨꯛꯀ ꯍꯦꯟꯅ ꯁꯥꯎꯅꯤꯡꯂꯦ ꯃꯁꯥꯗꯣ꯫ ꯃꯥꯅ ꯍꯧꯖꯤꯛ ꯂꯥꯡꯇꯛꯅꯔꯤꯕꯁꯤ ꯃꯦꯝꯊꯣꯏꯒ ꯔꯟꯖꯤꯠꯀꯅ ꯀꯔꯤ ꯈꯜꯂꯝꯒꯅꯤ ꯍꯥꯏꯅ ꯈꯟꯕꯒꯤꯅꯤ꯫ ꯑꯗꯨꯅ ꯋꯥꯗꯣ ꯁꯦꯝꯗꯣꯛꯅꯕ ꯍꯣꯠꯅꯩ꯫ "ꯅꯣꯏꯁꯤꯗꯤꯀꯣ, ꯑꯣꯟꯊꯣꯛ ꯑꯣꯟꯊꯣꯛꯄ ꯋꯥ ꯌꯥꯝ ꯉꯥꯡꯉꯤꯗ꯫" ꯑꯃꯦꯂꯤꯌꯥꯗꯣ ꯇꯧꯁꯤꯟꯅꯗꯨꯅ ꯈꯪꯁꯤꯟꯅꯗ ꯁꯥꯗꯨꯅ ꯍꯥꯏꯔꯛꯂꯦ꯫ "ꯍꯩꯃꯥ, ꯃꯥꯁꯦ ꯑꯩꯗꯤ ꯈꯪꯉꯨꯗ꯭ꯔꯦ꯫ ꯁꯥꯎꯅꯣꯕ꯫ ꯁꯥꯎꯕꯤꯒꯅꯨꯀꯣ, ꯈꯪꯗꯗꯅ ꯀꯩ ꯀꯩꯅꯣ ꯄꯪꯍꯥꯏ ꯍꯥꯏꯈ꯭ꯔꯦ꯫" ꯑꯀꯣꯟꯕꯒꯤ ꯋꯥꯗꯣ ꯃꯦꯝꯊꯣꯏꯗ ꯑꯣꯟꯁꯤꯟꯗꯨꯅ ꯕꯦꯕꯥꯔ ꯌꯥꯎꯗꯅ ꯉꯥꯡꯉꯛꯄ ꯋꯥꯅꯤ꯫ ꯑꯗꯨꯅ ꯃꯦꯝꯊꯣꯏ ꯈꯨꯝꯅꯤꯡꯗ꯭ꯔꯦ, ꯈꯨꯝꯕꯁꯨ ꯇꯧꯗꯦ, ꯃꯨꯟꯅ ꯌꯦꯡꯗꯨꯅ ꯂꯩ꯫ ꯔꯟꯖꯤꯠꯁꯨ ꯇꯧꯅꯔꯤꯕ ꯃꯑꯣꯡꯗꯨ ꯈꯪꯕꯅ ꯃꯥꯅ ꯑꯣꯏꯅ ꯄꯥꯎꯈꯨꯝ ꯄꯤꯔꯛꯂꯤ꯫ "ꯀꯩꯁꯨ ꯀꯥꯏꯗꯦꯗ, ꯈꯪꯗꯕ ꯍꯥꯏꯁꯤꯗꯤ꯫ ꯑꯗꯣ ꯏꯕꯦꯝꯃꯁꯤꯅ ꯀꯅꯥ?" ꯇꯟꯖꯥꯗꯨꯗ ꯂꯦꯝꯕꯤꯌꯥ ꯍꯣꯏꯁꯨ ꯍꯜꯂꯛꯂꯦ꯫ ꯑꯗꯨꯒ ꯃꯣꯏꯅ ꯐꯝꯂꯤ ꯃꯄꯥꯗꯨꯗ ꯐꯝꯊꯔꯛꯂꯦ꯫ ꯊꯣꯃꯥꯁꯁꯨ ꯇꯣꯉꯥꯟꯕ ꯁꯣꯐꯥꯗꯨꯗ ꯐꯝꯂꯤ꯫ ꯑꯃꯦꯂꯤꯌꯥꯗꯨ ꯒ꯭ꯔꯣꯡ ꯒ꯭ꯔꯣꯡ ꯆꯪꯁꯤꯟꯗꯨꯅ ꯇꯞ ꯍꯦꯛ ꯅꯞꯅ ꯐꯝꯈ꯭ꯔꯦ ꯊꯣꯃꯥꯁꯀꯤ ꯃꯅꯥꯛꯇ꯫ ꯕꯣꯝꯇꯤꯁꯨ ꯍꯪꯂꯛꯈꯤꯕ ꯋꯥꯗꯨ ꯑꯦꯛ ꯑꯥ ꯇꯧꯗꯨꯅ ꯈꯨꯝꯒꯦ ꯇꯧꯔꯤꯉꯩ ꯑꯦꯃꯦꯂꯤꯌꯥꯅ ꯑꯣꯏꯅ ꯊꯣꯃꯥꯁꯀꯤ ꯄꯥꯝꯕꯣꯝꯗ ꯀꯣꯜꯂꯗꯨꯅ ꯍꯥꯏꯔꯛꯂꯦ, "ꯑꯩ ꯃꯥꯒꯤ ꯐꯤꯌꯥꯟꯁꯦꯅꯦ꯫ ꯁꯝꯅ ꯍꯥꯏꯔꯕꯗ ꯑꯦꯡꯒꯦꯖ ꯇꯧꯈ꯭ꯔꯦ ꯏꯕꯥꯅꯤ꯫" ꯂꯦꯕꯤꯌꯥ ꯃꯥꯒꯤ ꯃꯥꯏꯊꯣꯡꯒꯤ ꯁꯛꯐꯝꯗꯣ ꯈꯖꯤꯛ ꯀꯥꯏꯒꯦ ꯇꯧꯔꯝꯕꯗꯣ ꯍꯩꯁꯤꯡꯅ ꯂꯣꯠꯁꯤꯜꯂꯤ꯫ ꯀꯔꯤꯁꯨ ꯍꯥꯏꯗꯅ ꯇꯨꯃꯤꯟ ꯂꯩ꯫ ꯑꯗꯨꯕꯨ ꯃꯥꯒꯤ ꯊꯃꯣꯏꯗꯗꯤ ꯑꯦꯃꯦꯂꯤꯌꯥ ꯑꯃꯗꯤ ꯊꯣꯃꯥꯁꯄꯨꯗꯤ ꯀꯩꯗꯧꯅꯨꯡꯗ ꯐꯅ ꯈꯟꯕ ꯉꯝꯗꯦ꯫ ꯊꯃꯣꯏ ꯃꯅꯨꯡꯗ ꯁꯤꯡꯗꯨꯅ ꯂꯩꯈ꯭ꯔꯦ꯫ ꯃꯦꯝꯊꯣꯏꯁꯨ ꯃꯆꯥꯅꯨꯄꯤꯒꯤ ꯃꯑꯣꯡꯗꯨꯗ ꯍꯥꯏꯐꯦꯠ ꯅꯨꯡꯉꯥꯏꯇꯅ ꯌꯦꯡꯂꯤ꯫ ꯑꯗꯨꯒ ꯑꯃꯨꯛꯁꯨ ꯑꯅꯝ ꯀꯟꯕꯤ ꯃꯆꯥꯒꯤ ꯃꯥꯏꯊꯣꯡꯗꯨ ꯎꯕꯗ ꯊꯃꯣꯏꯗ ꯅꯣꯛꯂꯤ꯫ ꯃꯇꯣꯝꯗꯁꯨ ꯋꯥꯈꯜꯗ ꯁꯣꯟꯖꯩ, "ꯑꯁꯨꯛ ꯊꯧꯅꯥ ꯂꯩꯕꯣꯏꯔꯦ ꯑꯩꯒꯤ ꯏꯆꯥꯁꯦ꯫" ꯊꯣꯃꯥꯁꯇꯤ ꯃꯃꯤꯠꯇꯨ ꯂꯦꯕꯤꯌꯥꯗ ꯀꯤꯔꯨꯞ ꯀꯤꯔꯨꯞ ꯌꯦꯡꯂꯤ, ꯋꯥꯗꯤ ꯉꯥꯡꯉꯛꯇꯦ, ꯃꯥ ꯇꯧꯐꯝꯁꯨ ꯈꯪꯗ꯭ꯔꯤ꯫ ꯃꯦꯝꯊꯣꯏ ꯃꯤꯒꯤ ꯃꯥꯏꯊꯣꯡ ꯍꯦꯛ ꯎꯕꯗ ꯀꯔꯤ ꯈꯜꯂꯤ ꯍꯥꯏꯅ ꯈꯪꯕ ꯉꯝꯕ ꯅꯨꯄꯤꯅꯤ꯫ ꯊꯣꯃꯥꯁꯀꯤ ꯃꯑꯣꯡꯗꯨ ꯎꯕꯗꯁꯨ ꯊꯣꯃꯥꯁꯅ ꯀꯔꯤ ꯈꯜꯂꯤ ꯍꯥꯏꯕꯗꯨ ꯈꯪꯂꯤ꯫ ꯋꯥꯈꯜꯗꯨꯗꯁꯨ ꯃꯇꯣꯝ ꯈꯟꯖꯩ꯫ "ꯀꯨꯝꯍꯩ ꯅꯨꯡꯉꯥꯏꯗꯣꯔꯦ꯫" ꯇꯧꯅꯔꯤꯕ ꯃꯑꯣꯡꯗꯣ ꯔꯟꯖꯤꯠꯇꯤ ꯀꯔꯤꯁꯨ ꯈꯪꯕ ꯅꯠꯇꯦ, ꯑꯗꯨꯅ ꯍꯥꯏꯔꯛꯂꯦ, "ꯏꯍꯦ, ꯑꯗꯨꯗꯤ ꯃꯥꯡꯒꯣꯟ ꯀꯥꯟꯅꯔꯕꯅꯤꯅ ꯂꯨꯍꯣꯡꯕꯗꯤ ꯀꯝꯗꯧ ꯇꯥꯔꯦ?" ꯍꯟꯗꯛꯇꯤ ꯁꯨꯟꯗꯔꯅ ꯑꯣꯏꯅ, "ꯏꯇꯥꯎ, ꯂꯨꯍꯣꯡꯕꯗꯤ ꯆꯍꯤ ꯑꯃꯃꯨꯛ ꯂꯩꯔꯒ ꯍꯣꯡꯁꯦꯅ ꯍꯥꯏꯔꯤ ꯏꯕꯨꯡꯉꯣꯅ꯫ ꯀꯥꯏꯗꯦꯗ, ꯃꯈꯣꯏ ꯑꯉꯥꯡꯒꯤꯁꯨ ꯄꯥꯝꯖꯕ ꯀꯩ ꯀꯩꯅꯣ ꯂꯩꯖꯔꯝꯒꯅꯤ꯫" ꯐꯤꯜꯅꯦꯗꯨ ꯂꯩꯔꯤꯕ ꯑꯦꯠꯃꯣꯁꯐꯤꯌꯔꯗꯨ ꯈꯪꯕꯅ ꯇꯥꯟ ꯆꯥꯅ ꯋꯥ ꯃꯔꯛ ꯊꯠꯂꯒ ꯂꯥꯎꯔꯛꯂꯦ, "ꯋꯥꯔꯤ ꯀꯣꯟꯁꯦ, ꯑꯦꯟꯁꯥꯡ ꯂꯣꯏꯔꯦ, ꯆꯥꯛ ꯆꯥꯅꯕ ꯇꯧꯁꯦ꯫" "ꯍꯣꯏꯅꯦ, ꯂꯥꯛꯑꯣ ꯂꯥꯛꯑꯣ, ꯆꯥꯅꯕ ꯇꯧꯔꯁꯦ ꯏꯇꯥꯎ꯫" ꯄꯣꯝꯇꯤꯁꯨ ꯍꯥꯏꯗ ꯌꯥꯗꯒꯨꯝ ꯑꯦꯃꯦꯂꯤꯌꯥꯗ ꯑꯣꯟꯁꯤꯟꯗꯨꯅ ꯍꯩꯅꯤꯡꯗꯅ ꯍꯥꯏꯔꯛꯂꯤ, "ꯑꯦꯃꯦꯂꯤꯌꯥ, ꯂꯥꯛꯑꯣ ꯂꯥꯛꯑꯣ, ꯅꯪꯁꯨ ꯆꯥꯔꯒ ꯍꯟꯅꯕ, ꯊꯦꯡꯉꯗꯤ ꯅꯨꯡꯉꯥꯏꯇꯦ꯫" ꯑꯗꯨꯝꯅꯒ ꯍꯥꯏꯔꯛꯄꯗꯨꯗ ꯑꯦꯃꯦꯂꯤꯌꯥꯗꯤ ꯍꯔꯥꯎꯖꯕꯅ ꯂꯣꯏꯔꯦ, ꯍꯔꯥꯎ ꯍꯔꯥꯎꯒ ꯈꯨꯝꯂꯛꯂꯤ, "ꯍꯣꯏ ꯃꯥꯁꯦ, ꯆꯥꯛ ꯊꯤꯅꯕ ꯇꯧꯔꯨꯈꯤꯒꯦ꯫" ꯂꯦꯕꯤꯌꯥꯗꯤ ꯇꯧꯔꯤꯕ ꯃꯑꯣꯡꯗꯣ ꯌꯦꯡꯅꯤꯡꯗꯕꯅ ꯅꯥꯔꯕꯅꯤ꯫ ꯑꯗꯨꯕꯨ ꯀꯔꯤꯒꯨꯝꯕ ꯃꯇꯧ ꯑꯃꯠꯇ ꯍꯦꯛ ꯎꯠꯂꯛꯇꯦ꯫ ꯃꯥꯅ ꯑꯗꯨꯝꯅ ꯇꯧꯕꯗꯨꯗꯗꯤ ꯊꯣꯃꯥꯁꯅ ꯑꯃꯨꯛ ꯋꯥꯖꯔꯤꯁꯦ꯫ ꯃꯌꯥꯝꯗ ꯄꯨꯟꯅ ꯆꯥꯛ ꯆꯥꯅꯕ ꯇꯧꯅꯔꯤ꯫ ꯃꯔꯛꯇꯨꯗ ꯇꯥꯟ ꯏꯀꯥꯏ ꯀꯥꯏꯅ ꯑꯃꯦꯂꯤꯌꯥꯗꯣ ꯑꯍꯜ ꯂꯃꯟ ꯌꯥꯎꯏ ꯈꯪꯗꯈꯩ ꯍꯥꯏꯔꯛꯂꯦ, "ꯏꯌꯥꯝꯕ, ꯑꯩ ꯌꯥꯝꯕꯒ ꯑꯣꯏꯅ ꯆꯥꯔꯒꯦ꯫ ꯀꯣ ꯏꯌꯥꯝꯕ?" ꯍꯥꯏꯔꯛꯂꯤꯕ ꯋꯥꯗꯨꯗ ꯃꯦꯝꯊꯣꯏꯗꯤ ꯏ ꯐꯖꯅ ꯍꯥꯏꯒꯠꯂꯕꯅꯤ꯫ ꯇꯧꯔꯤꯕ ꯃꯑꯣꯡꯗꯣ ꯂꯩꯁꯥꯕꯤ ꯑꯃꯅꯤ ꯍꯥꯏꯕꯗ ꯈꯤꯇ ꯐꯥꯎꯕ ꯂꯦꯝꯖꯗꯦ ꯍꯥꯏꯅꯁꯨ ꯈꯜꯂꯤ꯫ ꯃꯔꯛꯁꯤꯗ ꯃꯆꯥꯅꯨꯄꯥꯅ ꯀꯔꯤꯁꯨ ꯍꯥꯏꯗ ꯇꯨꯃꯤꯟ ꯂꯩꯕꯗꯨꯗ ꯕꯣꯝꯇꯤꯗꯤ ꯈꯣꯏꯗꯧ ꯁꯥꯎꯅꯤꯡꯂꯛꯂꯕꯅꯤ꯫ ꯇꯁꯦꯡꯅ ꯃꯥ ꯃꯆꯥꯅꯨꯄꯥꯗ ꯑꯣꯏꯅ ꯁꯥꯎꯅꯤꯡꯕ ꯄꯣꯛꯂꯤ꯫ "ꯑꯍꯜ ꯂꯃꯟ ꯌꯥꯎꯔꯤ, ꯅꯨꯡꯉꯥꯏꯇꯦ꯫ ꯏꯃꯥꯁꯤ ꯑꯣꯏꯒ ꯑꯣꯏꯅ ꯐꯝꯃꯣ, ꯍꯟꯗꯣꯛꯎ꯫" ꯕꯣꯝꯇꯤꯗꯨ ꯋꯥ ꯉꯥꯡꯒꯦ ꯇꯧꯔꯝꯕꯅꯤ, ꯑꯗꯨꯕꯨ ꯃꯆꯥꯅꯨꯄꯥꯅ ꯑꯣꯏꯅ ꯍꯥꯟꯅ ꯋꯥ ꯍꯥꯏꯗꯣꯔꯛꯄꯗꯨꯗ ꯃꯊꯃꯣꯏꯗꯨ ꯈꯔ ꯏꯪꯊꯔꯦ꯫ ꯁꯨꯟꯗꯔꯅ, "ꯌꯥꯔꯦ, ꯌꯥꯔꯦ, ꯆꯥꯅꯕ ꯇꯧꯔꯁꯤ꯫" ꯑꯁꯨꯝꯅ ꯍꯔꯥꯎ ꯍꯔꯥꯎ ꯆꯥꯛ ꯏꯁꯤꯡ ꯆꯥꯅꯔꯕ ꯇꯨꯡ ꯉꯥꯏꯍꯥꯛ ꯋꯥꯔꯤ ꯋꯥꯇꯥꯏ ꯇꯧꯗꯨꯅ ꯑꯃꯦꯂꯤꯌꯥ ꯃꯄꯥꯅ ꯂꯧꯕ ꯂꯥꯛꯇꯨꯅ ꯃꯥꯅ ꯉꯟꯅ ꯆꯠꯈ꯭ꯔꯦ꯫ ꯃꯥ ꯆꯠꯈꯤꯕꯗꯩ ꯃꯌꯥꯝꯗꯣ ꯁꯣꯔ ꯆꯥꯅꯤꯡ ꯇꯥꯅ ꯍꯣꯟꯊꯩ꯫ ꯕꯣꯝꯇꯤꯗꯤ ꯂꯦꯕꯤꯌꯥꯕꯨ ꯄꯨꯛꯅꯤꯡꯅ ꯅꯨꯡꯁꯤꯔꯤꯕꯅꯤ꯫ ꯑꯗꯨꯅ ꯃꯀꯣꯛꯇ ꯅꯥꯟ ꯅꯥꯟꯗꯨꯅ ꯋꯥ ꯃꯌꯥꯝ ꯑꯃ ꯉꯥꯡꯂꯤ, ꯍꯪꯂꯤ꯫ "ꯑꯗꯣ ꯅꯪꯕꯨ ꯑꯣꯖꯥ ꯑꯣꯏꯔꯦ ꯍꯥꯏꯕ ꯅꯠꯇ꯭ꯔꯣ? ꯐꯩ ꯐꯩ꯫ ꯑꯅꯧ ꯑꯅꯧꯕ ꯃꯍꯥꯎ ꯂꯧꯗꯧꯅꯤ꯫ ꯅꯍꯥ ꯑꯣꯏꯔꯤꯀꯥꯟꯗ ꯇꯧꯕ ꯌꯥꯕ ꯇꯧꯍꯧꯒꯗꯧꯅꯤ꯫ ꯑꯅꯧꯕ ꯃꯐꯝ, ꯑꯅꯧꯕ ꯏꯍꯩ꯫ ꯑꯗꯨꯕꯨ ꯃꯥꯡꯕ ꯌꯥꯕ ꯊꯕꯛꯇꯤ ꯇꯧꯕ ꯌꯥꯗꯦꯀꯣ ꯏꯆꯥꯗꯤ꯫" "ꯍꯣꯏ ꯃꯥꯁꯦ꯫" ꯁꯨꯟꯗꯔꯅ, "ꯅꯨꯡꯁꯤꯕꯅꯤꯗꯦ, ꯅꯣꯏ ꯑꯃꯨꯛ ꯅꯕꯥꯅꯤꯅ ꯕꯖꯥꯔꯗ ꯂꯩꯔꯝꯕꯗꯣ꯫ ꯑꯩꯗꯤ ꯅꯤꯡꯁꯤꯡ ꯅꯤꯡꯁꯤꯡ ꯁꯨꯝ ꯅꯣꯛꯅꯤꯡꯉꯤꯕꯅꯤ꯫" ꯑꯗꯨꯅꯅꯦ ꯏꯇꯥꯎ, ꯁꯨꯃꯥꯏꯅ ꯑꯃꯨꯛ ꯊꯦꯡꯅꯔꯛꯀꯅꯤ ꯍꯥꯏꯕ ꯈꯜꯂꯨꯗ꯭ꯔꯕꯅꯤ꯫" ꯕꯣꯝꯇꯤ ꯃꯆꯥꯅꯨꯄꯥꯅ ꯐꯂꯞ ꯐꯂꯞ ꯌꯦꯡꯂꯗꯨꯅ ꯍꯥꯏꯔꯛꯂꯦ꯫ "ꯑꯗꯣ ꯏꯕꯦꯝꯃꯗꯤ ꯃꯌꯨꯝ ꯃꯀꯩ ꯄꯥꯟꯕꯒꯤ ꯋꯥꯗꯤ ꯀꯝꯗꯧꯕ? ꯍꯥꯏꯗꯤ ꯈꯪꯅ ꯆꯥꯟꯅꯕ?" ꯊꯣꯃꯥꯁꯇꯣ ꯑꯗꯨ ꯍꯥꯏꯔꯛꯄꯗꯩ ꯃꯁꯥꯗꯣ ꯑꯃꯨꯛꯀ ꯍꯦꯟꯅ ꯇꯦꯛꯈꯠꯈ꯭ꯔꯦ꯫ ꯅꯨꯄꯥ ꯑꯍꯨꯝꯗꯨꯗꯤ ꯃꯇꯧꯗꯨ ꯈꯪꯕꯅ ꯅꯣꯛꯅꯤꯡꯕ ꯈꯥꯡꯂꯤꯕꯅꯤ꯫ ꯃꯦꯝꯊꯣꯏꯅ ꯇꯥꯝ ꯑꯣꯛꯂꯗꯨꯅ ꯈꯨꯝꯂꯛꯂꯤ꯫ "ꯏꯇꯥ, ꯆꯍꯤꯁꯨ ꯀꯌꯥ ꯌꯥꯝꯕ ꯅꯠꯇꯦ, ꯑꯗꯨꯅ ꯃꯇꯝ ꯈꯔꯗꯤ ꯂꯩꯖꯈꯤꯁꯅꯨꯗ꯫ ꯑꯗꯨꯏ ꯃꯇꯥꯡꯗ ꯀꯔꯤꯁꯨ ꯍꯥꯏꯅꯗ꯭ꯔꯤ꯫" "ꯆꯨꯝꯃꯤ, ꯆꯨꯝꯃꯤ꯫ ꯅꯨꯄꯤꯗꯤ ꯆꯍꯤ 26 ꯆꯪꯉꯛꯄꯁꯤꯗꯅꯦ ꯑꯗꯨꯝ ꯌꯥꯔꯕꯅꯤ꯫ ꯑꯗꯣ ꯅꯪꯕꯨ ꯈꯪꯅ ꯆꯥꯟꯅꯕꯒ ꯂꯩꯔꯕ꯭ꯔꯣ?" ꯃꯥꯒꯤ ꯅꯨꯄꯤꯒꯤ ꯋꯥꯗꯨꯗ ꯁꯨꯟꯗꯔꯅ ꯆꯩꯔꯛꯂꯤ꯫ "ꯍꯩ, ꯁꯤꯖꯥ, ꯑꯉꯥꯡꯅ ꯄꯪꯍꯪꯗ ꯍꯪꯒꯅꯨꯅꯦ ꯑꯗꯨꯝꯕꯗꯣ꯫ ꯃꯤ ꯏꯀꯥꯏꯅꯤ ꯏꯀꯥꯏꯔꯣꯏꯁꯨ ꯈꯪꯗꯦꯅꯦ ꯃꯁꯦ꯫" "ꯍꯦ, ꯀꯩꯗꯧꯋꯦꯒꯦ ꯁꯤꯕꯣ? ꯏꯆꯥꯅ ꯍꯪꯖꯕꯅꯤ ꯀꯩꯅꯣ꯫" ꯅꯦꯕꯤꯌꯥꯗꯨ ꯅꯣꯛꯃꯤ ꯅꯣꯛꯃꯤ ꯇꯞꯅ ꯈꯨꯝꯂꯛꯂꯤ꯫ "ꯂꯩꯇꯦꯗ ꯏꯃꯥꯁꯦ꯫ ꯑꯗꯨꯝꯕ ꯑꯝꯇ ꯂꯩꯇꯦ꯫" ꯊꯣꯃꯥꯁꯇꯣ ꯁꯣꯔ ꯑꯁꯥꯡꯕ ꯑꯃ ꯀꯥꯝꯊꯣꯔꯛꯂꯤ꯫ ꯃꯁꯥꯗꯣ ꯋꯥꯏ ꯁꯪꯂꯦ ꯍꯥꯏꯒꯨꯝ꯫ ꯕꯣꯝꯇꯤꯁꯨ ꯃꯆꯥꯅꯨꯄꯥꯒꯤ ꯃꯑꯣꯡꯗꯨ ꯈꯪꯂꯤꯕꯅꯤ, ꯑꯗꯨꯅ ꯍꯪꯒꯦ ꯌꯥꯎꯅ ꯍꯪꯂꯤꯅꯤ꯫ ꯃꯇꯥꯡ ꯆꯥꯔꯤ ꯈꯟꯅ ꯋꯥ ꯑꯃꯁꯨ ꯑꯃꯨꯛ ꯀꯣꯊꯣꯔꯛꯂꯤ꯫ "ꯍꯧꯖꯤꯛꯀꯤ ꯅꯨꯄꯤ ꯃꯆꯥ ꯑꯃ ꯂꯥꯛꯑꯝꯕꯗꯣ ꯄꯥꯝꯖꯈꯤꯗ꯭ꯔꯦꯗ ꯑꯩꯗꯤ꯫ ꯋꯥꯉꯥꯡ ꯁꯉꯥꯡ ꯍꯥꯏꯔꯦ ꯂꯧꯈꯠꯅꯤꯡꯉꯥꯏ ꯌꯥꯎꯗꯦ꯫ ꯊꯛꯁꯤ ꯈꯥꯁꯤꯅ ꯅꯥꯏꯗ꯭ꯔꯤꯕ꯫ ꯃꯣꯏꯅ ꯇꯛꯃꯟꯕꯗꯒꯤ ꯃꯥꯡꯒꯣꯜꯕꯨꯗꯤ ꯀꯥꯔꯨꯔꯦ꯫ ꯑꯗꯨꯕꯨ ꯀꯣꯟꯅ ꯑꯍꯣꯡꯕ ꯀꯌꯥ ꯑꯃ ꯂꯥꯛꯄ ꯌꯥꯏ꯫ ꯑꯗꯨꯅ ꯑꯩꯗꯤ ꯏꯆꯥꯅꯨꯄꯥꯒꯤ ꯃꯤꯆꯪꯗ ꯂꯩꯗꯣꯔꯤꯅꯤ꯫" ꯃꯥꯒꯤ ꯋꯥꯗꯨꯗ ꯔꯟꯖꯤꯠꯅ ꯑꯃꯨꯛ, "ꯏꯆꯦꯝꯁꯤꯅ ꯍꯦꯛ ꯉꯥꯡꯕꯁꯤꯃ꯫ ꯑꯗꯣ ꯏꯇꯥꯎ, ꯑꯩꯈꯣꯏꯁꯨ ꯌꯧꯅꯕ ꯑꯃꯨꯛ꯫ ꯍꯣ ꯍꯣ, ꯊꯦꯡꯉꯗꯤ ꯍꯟꯕ ꯅꯨꯡꯉꯥꯏꯇꯦ꯫ ꯑꯩ ꯊꯣꯟꯗꯣꯛꯀꯦ ꯏꯇꯥꯎ, ꯊꯣꯛꯑꯁꯤ꯫" ꯑꯁꯨꯝꯅ ꯃꯈꯣꯏꯁꯨ ꯃꯌꯨꯝ ꯆꯠꯈ꯭ꯔꯦ꯫ ꯐꯤꯟꯂꯦ, ꯗꯤꯀꯣꯁꯨ ꯃꯌꯨꯝ ꯍꯟꯈ꯭ꯔꯦ꯫ ꯕꯣꯝꯇꯤꯁꯨ ꯆꯠꯅ ꯆꯠꯅ ꯃꯆꯥꯅꯨꯄꯥ ꯇꯥꯅꯕ ꯃꯑꯣꯡꯗ ꯍꯥꯏꯔꯛꯂꯤ꯫ "ꯑꯩꯒꯤ ꯋꯥꯗꯤꯅꯦ, ꯍꯧꯖꯤꯛ ꯍꯧꯖꯤꯛ ꯂꯩꯔꯤꯕ ꯋꯥꯈꯜꯗꯨꯒꯤ ꯃꯇꯨꯡ ꯏꯟꯕ ꯑꯗꯨꯅ ꯐꯅꯤꯅ ꯈꯜꯂꯤ꯫" ꯃꯥꯒꯤ ꯋꯥꯗꯨ ꯇꯥꯕꯗ ꯁꯨꯟꯗꯔꯁꯨ ꯃꯥꯒꯤ ꯅꯨꯄꯤꯗꯨ ꯆꯩꯔ ꯆꯩꯔꯒ ꯀꯥꯗ ꯆꯪꯃꯤꯟꯅꯈ꯭ꯔꯦ꯫ ꯊꯣꯃꯥꯁꯁꯨ ꯃꯃꯥꯒꯤ ꯋꯥꯗꯨ ꯇꯥꯕꯗ ꯃꯁꯥꯗ ꯊꯧꯅꯥ ꯑꯃ ꯍꯥꯄꯛꯂꯤꯕꯅꯤ꯫ ꯏꯃꯥꯅ ꯌꯥꯔꯤꯕꯣ ꯀꯩꯗꯧꯖꯔꯨꯅꯤ ꯍꯥꯏꯅ ꯋꯥꯈꯜꯗꯨꯗ ꯈꯜꯂꯤ꯫ ꯑꯁꯣꯝꯗ ꯕꯣꯊꯦꯁꯨ ꯃꯆꯦꯗ ꯀꯔꯤꯅꯣꯝ ꯍꯪꯒꯦ ꯍꯥꯏꯗꯅ ꯆꯪꯉꯛꯄꯅꯤ꯫ ꯂꯩꯔꯝꯂꯤꯕ ꯃꯆꯦꯒꯤ ꯃꯑꯣꯡꯗꯨꯗ ꯄꯥꯈꯠꯅ ꯆꯦꯟꯁꯤꯜꯂꯛꯂꯦ꯫ "ꯆꯦ, ꯆꯦ, ꯀꯩꯗꯧꯔꯒꯦ? ꯅꯪ ꯀꯩꯗꯧꯔꯒꯦꯃꯤ?" ꯂꯤꯕꯤꯌꯥꯗꯤ ꯑꯗꯨꯝꯅꯒ ꯍꯪꯖꯤꯜꯂꯛꯄꯗꯨꯗ ꯑꯃꯨꯛꯀ ꯍꯦꯟꯅ ꯀꯞꯅꯤꯡꯂꯦ꯫ ꯈꯥꯡꯕ ꯉꯝꯗ ꯑꯕꯣꯊꯦꯕꯨ ꯀꯣꯟꯗꯨꯅ ꯀꯞꯊꯣꯔꯛꯂꯦ꯫ ꯑꯕꯣꯊꯦꯁꯨ ꯍꯧꯖꯤꯛꯇꯗ ꯒ꯭ꯌꯥꯟ ꯇꯥꯔꯛꯂꯦ꯫ ꯃꯆꯦꯒꯤ ꯃꯈꯨꯠꯇ ꯄꯥꯏꯔꯤꯗꯣ꯫ ꯑꯗꯨꯅ ꯃꯥ ꯃꯆꯦꯒꯤ ꯃꯇꯧꯗꯨ ꯌꯦꯡꯕ ꯉꯝꯗ꯭ꯔꯤ꯫ ꯅꯨꯡꯁꯤꯕꯒꯤ ꯃꯌꯥꯏꯁꯦ ꯑꯁꯨꯛ ꯀꯟꯕ ꯑꯣꯏꯔꯦ ꯈꯜꯂꯛꯂꯤ꯫ ꯇꯞꯅ ꯇꯞꯅ ꯃꯆꯦꯒꯤ ꯅꯪꯒꯜꯗ ꯅꯥꯟꯊꯕꯤꯗꯨꯅ ꯊꯦꯝꯖꯤꯟꯕꯤꯔꯤ꯫ ꯃꯊꯪꯒꯤ ꯅꯨꯃꯤꯠꯇꯨꯅꯤ꯫ "ꯗꯣꯛꯇꯔ, ꯑꯝꯇ ꯆꯪꯖꯔꯛꯀꯦ꯫" ꯐꯦꯟꯂꯦꯗꯨ ꯃꯃꯥꯏ ꯅꯣꯡꯈꯠꯇ ꯆꯦꯗꯨꯗ ꯌꯦꯡꯗꯨꯅ ꯍꯥꯏꯔꯛꯂꯦ꯫ "ꯑꯧ, ꯆꯪꯕꯤꯔꯛꯑꯣ꯫ ꯐꯝꯕꯤꯌꯨ ꯍꯦꯛꯇ꯫" ꯋꯥꯗꯨ ꯍꯥꯏꯔꯒ ꯅꯣꯟꯈꯠꯂꯛꯄꯗ ꯂꯥꯛꯂꯤꯕ ꯅꯨꯄꯤꯗꯨꯗ ꯄꯤꯁꯨꯝ ꯍꯥꯏꯔꯞ ꯁꯣꯛꯅ ꯃꯨꯟꯅ ꯌꯦꯡꯂꯤ꯫ ꯔꯣꯅꯤꯀꯥꯁꯨ ꯐꯤꯟꯂꯦꯒꯤ ꯃꯇꯧꯗꯨꯗ ꯍꯥꯏꯔꯛꯂꯤ꯫ "ꯏꯕꯨꯡꯉꯣ ꯗꯥꯛꯇꯔꯥ, ꯅꯪ ꯈꯜꯂꯤꯗꯣ ꯃꯤꯀꯨꯞꯁꯤꯗ ꯍꯟꯗꯣꯛ꯫ ꯄꯥꯞ ꯄꯨꯗꯧꯕ ꯋꯥꯅꯤꯀꯣ꯫" ꯔꯣꯅꯤꯀꯥꯅ ꯇꯧꯗꯨꯅ ꯃꯄꯥꯟ ꯊꯣꯡꯖꯤꯟ ꯄꯥꯟꯗ ꯂꯦꯞꯂꯤꯕ ꯅꯨꯄꯤꯗꯨ ꯃꯈꯨꯠꯅ ꯁꯝꯗꯨꯅ ꯄꯨꯁꯤꯜꯂꯛꯂꯤ꯫ ꯑꯗꯨꯗꯇ ꯐꯤꯟꯂꯦꯗꯣ ꯒ꯭ꯌꯥꯟ ꯕꯣꯞ ꯇꯥꯏ꯫ ꯃꯥꯅ ꯈꯜꯂꯨꯔꯤꯗꯨꯒ ꯃꯇꯣꯝꯇ ꯅꯣꯛꯅꯤꯡꯂꯛꯂꯤ꯫ ꯐꯤꯟꯂꯦꯅ, "ꯌꯥꯅꯤ, ꯐꯝꯕꯤꯌꯨ꯫" ꯑꯅꯤꯗꯨꯁꯨ ꯐꯝꯊꯩ꯫ ꯐꯤꯟꯂꯦ ꯔꯣꯅꯤꯀꯥꯗ ꯑꯣꯟꯁꯤꯟꯗꯨꯅ ꯍꯪꯂꯛꯂꯤ, "ꯃꯥꯗꯤ ꯀꯅꯥꯅꯣ? ꯑꯩꯈꯣꯏꯗ ꯖꯨꯅꯤꯌꯔꯗꯤ ꯃꯥꯜꯂꯦ꯫" ꯔꯣꯅꯤꯀꯥ ꯍꯟꯗꯛꯇꯤ ꯒ꯭ꯌꯥꯟ ꯇꯥꯅ ꯑꯗꯨꯝ ꯈꯨꯝꯂꯛꯂꯤ꯫ "ꯃꯥꯅꯦ꯫ ꯑꯩꯉꯣꯟꯗꯩꯕꯨꯗꯤ ꯍꯟꯕꯅꯦ꯫ ꯑꯩꯈꯣꯏ ꯊꯪꯅꯕꯩꯅꯦ꯫ ꯆꯦꯛ ꯆꯠꯄꯩ ꯆꯠꯃꯤꯟꯅꯕ ꯂꯩꯇꯦꯅ ꯑꯩꯒ ꯂꯥꯛꯏꯅꯦ꯫" ꯐꯤꯟꯂꯦ ꯃꯈꯣꯏꯅ ꯄꯨꯔꯛꯏꯕ ꯆꯦꯁꯤꯡꯗꯨ ꯌꯦꯡꯗꯨꯅ ꯍꯥꯏꯔꯛꯂꯤ꯫ "ꯑꯣ, ꯄꯦꯁꯦꯟ ꯃꯃꯤꯡꯁꯦ ꯊꯣꯏꯅꯨ꯫ ꯆꯍꯤꯅ 26꯫ ꯅꯪꯒꯤꯁꯦ ꯊꯥ ꯁꯨꯔꯛꯑꯦꯀꯣ? Okay, okay." ꯔꯣꯅꯤꯀꯥꯅ, "ꯗꯣꯛꯇꯔ, ꯀꯩꯁꯨ ꯊꯣꯏꯗꯣꯛꯄ ꯂꯩꯇꯕ ꯅꯠꯇ꯭ꯔꯣ?" "ꯂꯩꯇꯦ꯫ ꯅꯦꯛꯁ ꯃꯟꯠꯀꯤ ꯗꯦꯠ 10ꯁꯤꯗ ꯑꯦꯗꯃꯤꯠ ꯇꯧꯕꯤꯔꯣ꯫ ꯑꯇꯩ ꯊꯣꯏꯗꯣꯛꯄꯗꯤ ꯀꯩꯁꯨ ꯂꯩꯇꯦꯗ꯫ ꯑꯗꯣ ꯆꯥꯕ ꯊꯛꯄ ꯆꯥꯡ ꯅꯥꯏꯕꯤꯌꯨ꯫ ꯑꯗꯨꯅ ꯂꯥꯛꯀꯗꯧꯔꯤꯕ ꯏꯆꯥꯗꯨꯗꯁꯨ ꯌꯥꯝꯅ ꯀꯥꯟꯅꯕ ꯑꯃ ꯑꯣꯏꯒꯗꯧꯔꯤꯅꯤ꯫" "ꯍꯣꯏ ꯗꯣꯛꯇꯔ, ꯌꯥꯝ ꯅꯨꯡꯉꯥꯏꯖꯔꯦ꯫" "ꯗꯣꯛꯇꯔ, ꯑꯗꯨꯗꯤ ꯑꯩꯈꯣꯏ ꯑꯃꯨꯛ ꯌꯧꯔꯒꯦ꯫" ꯐꯤꯟꯂꯦꯗꯨ ꯉꯛꯄꯨ ꯉꯛꯂꯕꯅꯤ ꯉꯁꯥꯏꯒꯤ ꯃꯑꯣꯡꯗꯨꯒ ꯍꯧꯖꯤꯛ ꯊꯨꯅ ꯆꯦꯟꯖ ꯇꯧꯈ꯭ꯔꯤꯕ ꯃꯑꯣꯡꯁꯤꯒ꯫ ꯐꯤꯟꯂꯦꯗꯨ ꯇꯞꯅ ꯈꯨꯝꯂꯛꯂꯤ꯫ "ꯍꯣꯏ, ꯍꯣꯏ, ꯐꯖꯅ ꯆꯠꯂꯣ꯫" ꯑꯅꯤꯗꯨꯁꯨ ꯊꯣꯛꯈ꯭ꯔꯦ꯫ ꯐꯤꯟꯂꯦꯗꯨ ꯃꯨꯔꯨꯝ ꯃꯨꯔꯨꯝ ꯁꯣꯜꯍꯧꯔꯤ꯫ ꯃꯇꯣꯝꯇ ꯅꯣꯛꯃꯤ ꯅꯣꯛꯃꯤꯁꯨ ꯇꯧꯔꯤ꯫ "ꯃꯁꯤ ꯌꯥꯏꯅꯦ꯫ ꯇ꯭ꯔꯥꯏ ꯇꯧꯕ ꯌꯥꯏ, ꯂꯤꯁꯜꯂꯛꯇ꯭ꯔꯤꯉꯩꯁꯤꯗ꯫" ꯕ꯭ꯔꯦꯛ ꯃꯇꯝꯅꯤꯅ ꯅꯨꯄꯤ ꯑꯅꯤꯗꯣ ꯋꯥꯔꯤ ꯁꯥꯟꯅ ꯁꯥꯟꯅ ꯑꯆꯥꯄꯣꯠ ꯆꯥꯔꯤ꯫ "ꯍꯥꯎꯏꯅꯦ ꯂꯨꯆꯨꯞꯁꯦ꯫ ꯑꯗꯣ ꯍꯣꯔꯦꯟ ꯐꯤꯔꯣꯟ ꯈꯤꯇ ꯂꯩꯔꯨꯁꯦ, ꯅꯪꯒꯤ ꯑꯦꯛꯁ ꯗꯨꯀꯥꯟꯗꯨꯗꯩ꯫" "ꯑꯁ, ꯇꯜꯂꯤ꯫ ꯀꯩꯅꯣ, ꯑꯩ ꯍꯩꯅꯗꯦꯀꯣ꯫" "ꯄꯛꯇꯦꯀꯣ, ꯂꯩꯔꯨꯗꯣꯏꯅꯤ꯫ ꯑꯗꯨꯒ ꯁꯛ ꯀꯥꯛꯁꯤꯜꯂꯝꯒꯗꯕꯅꯤ꯫ ꯄꯪꯈ꯭ꯔꯦ ꯅꯪꯁꯤꯗꯤ꯫ ꯁꯛꯇꯥꯗꯣ ꯌꯥꯝ ꯍꯩꯅꯗꯦꯕ꯫ ꯃꯥ ꯅꯤꯡꯁꯤꯡꯉꯗꯤ ꯌꯥꯝ ꯅꯤꯡꯁꯤꯡꯉꯦ ꯍꯦꯛꯇ꯫" ꯃꯤꯅꯥ ꯑꯔꯦꯡꯒꯤ ꯁꯨꯛꯇꯨꯅ ꯍꯥꯏꯔꯛꯂꯤ꯫ "ꯀꯔꯤꯅꯣ ꯁꯤ ꯅꯨꯄꯤꯁꯤꯕꯣ? ꯃꯤ ꯑꯣꯏꯔꯦꯀꯣ ꯅꯪ, ꯑꯩ ꯍꯥꯏꯁꯤꯅꯦ꯫ ꯑꯩ ꯍꯥꯏꯁꯦ ꯌꯥꯝ ꯊꯨꯅ ꯌꯥꯎ, ꯆꯠꯁꯤ꯫" "ꯅꯕꯥꯅꯤ ꯋꯥꯔꯤ ꯌꯥꯝ ꯅꯨꯡꯉꯥꯏꯕ ꯃꯥꯜꯂꯤꯗ꯫" ꯅꯥꯀꯟꯗꯩ ꯂꯨꯀꯥꯁꯅ ꯍꯥꯏꯔꯛꯄꯗꯨꯗ ꯑꯅꯤꯗꯨ ꯋꯥꯔꯤ ꯆꯞ ꯂꯦꯞꯄꯤ꯫ ꯑꯗꯨꯒ ꯅꯣꯛꯁꯦꯟꯅꯗꯨꯅ ꯂꯤꯕꯤꯌꯥꯅ ꯈꯨꯝꯂꯛꯂꯤ, "ꯁꯨꯝ ꯁꯥꯟꯅꯔꯤꯕ ꯍꯥꯏꯗꯨꯅꯤꯗ ꯁꯥꯔ꯫" ꯃꯤꯅꯥꯅ ꯑꯃꯨꯛ, "ꯁꯥꯔꯗꯤ ꯑꯆꯥꯄꯣꯠ ꯆꯥꯔꯕ?" "ꯑꯆꯥꯄꯣꯠꯇꯤ ꯆꯥꯗ꯭ꯔꯤ, ꯆꯥꯁꯦ ꯑꯣꯏꯅ ꯑꯗꯨꯝ ꯊꯛꯑꯕ꯫ ꯑꯗꯣ ꯁꯤꯗ ꯁꯨꯝ ꯐꯝꯕ ꯌꯥꯏꯀꯣ?" "ꯍꯣꯏ, ꯌꯥꯏꯌꯦ ꯁꯥꯔ꯫" ꯂꯨꯀꯥꯁꯁꯨ ꯐꯝꯊ ꯐꯝꯊ ꯋꯥꯔꯤ ꯁꯥꯔꯛꯂꯤ꯫ "ꯑꯩꯁꯨ ꯉꯁꯤꯗꯤ ꯀ꯭ꯂꯥꯁ ꯌꯥꯝ ꯂꯩꯇꯦ, ꯉꯟꯅ ꯂꯣꯏꯗꯣꯏꯅꯦ, ꯑꯗꯨꯅ ꯑꯗꯨꯝ ꯉꯟꯅ ꯍꯟꯕ ꯇꯥꯔꯦ꯫" "ꯑꯗꯨꯅ ꯐꯩꯗ ꯁꯥꯔ, ꯁꯥꯔꯁꯨ ꯅꯨꯡꯉꯥꯏꯖꯅꯕ꯫ ꯑꯌꯥ, ꯕꯦꯜꯁꯨ ꯇꯥꯔꯛꯇꯧꯔꯦꯅꯦ ꯇꯧꯔꯤꯁꯤꯗꯤ꯫" ꯑꯁꯨꯝ ꯋꯥꯔꯤ ꯁꯥꯟꯅꯔꯤꯉꯩ ꯁ꯭ꯇꯨꯗꯦꯟ ꯈꯔ ꯋꯥ ꯋꯥ ꯂꯥꯡꯅꯔꯛꯄꯗꯨꯗ ꯌꯦꯡꯊꯣꯛꯎꯕꯗ ꯅꯨꯄꯥ ꯃꯁꯦꯟ ꯈꯔ ꯐꯨꯅꯔꯝꯕꯗꯨ ꯎꯔꯛꯂꯤ꯫ ꯐꯝꯗꯨꯅ ꯂꯩꯔꯝꯕ ꯃꯈꯣꯏ ꯑꯍꯨꯝꯗꯣ ꯄ꯭ꯔꯞ ꯄ꯭ꯔꯞ ꯆꯪꯁꯤꯜꯂꯤ꯫ ꯑꯇꯩ ꯑꯣꯖꯥꯁꯤꯡꯁꯨ ꯆꯪꯁꯤꯟꯅꯔꯛꯂꯤ꯫ ꯂꯨꯀꯥꯁꯅ, "ꯍꯩ, ꯀꯩꯅꯣ ꯇꯧꯅꯩꯗꯨꯕꯣ? ꯍꯥ? ꯍꯟꯗꯣꯛꯅꯧ, ꯍꯟꯗꯣꯛꯅꯧ꯫ ꯐꯖꯅ ꯍꯥꯏꯔꯤꯉꯩꯁꯤꯗ꯫" ꯂꯨꯀꯥꯁꯅ ꯍꯥꯏꯔꯤꯕꯗꯨ ꯇꯥꯗꯦ, ꯑꯗꯨꯃꯛ ꯐꯨꯅꯩ꯫ ꯇꯧꯔꯤꯕ ꯃꯑꯣꯡꯗꯨꯗ ꯂꯨꯀꯥꯁꯇꯨ ꯏ ꯍꯥꯏꯒꯠꯂꯛꯂꯦ꯫ ꯑꯗꯥꯏꯗ ꯂꯩꯔꯝꯕ ꯆꯩ ꯃꯈꯨꯟꯗꯨꯅ ꯋꯥ ꯉꯥꯡꯅ ꯉꯥꯡꯅ ꯀꯟꯕ ꯍꯧꯔꯛꯂꯦ꯫ "ꯑꯣꯖꯥ ꯑꯃꯅ ꯍꯥꯏꯔꯗꯤ ꯊꯥꯗꯣꯛꯂ ꯂꯣꯏꯔꯦꯗꯅ, ꯑꯗꯨꯛ ꯌꯥꯝꯅ ꯗꯤꯁꯤꯄ꯭ꯂꯤꯟ ꯂꯩꯇꯕ꯫" ꯁꯥꯇ꯭ꯔꯁꯤꯡꯗꯨꯁꯨ ꯂꯨꯀꯥꯁꯀꯤ ꯃꯑꯣꯡꯗꯨ ꯀꯤꯗꯨꯅ ꯐꯠ ꯐꯠ ꯍꯟꯗꯣꯛꯅꯩ꯫ ꯂꯨꯀꯥꯁꯅ ꯑꯗꯨꯃꯥꯏꯅ ꯁꯥꯎꯕ ꯎꯕꯁꯤ ꯂꯤꯕꯤꯌꯥꯒꯤꯗꯤ ꯑꯍꯥꯟꯕꯅꯤ꯫ ꯅꯣꯛꯃꯤ ꯅꯣꯛꯃꯤꯇ ꯂꯩ ꯃꯁꯛꯇꯝꯈꯛꯅꯤ ꯃꯥꯅ ꯈꯪꯕꯗꯤ꯫ ꯑꯗꯨꯕꯨ ꯑꯗꯨꯃꯥꯏꯅ ꯁꯥꯎꯔꯛꯄꯗꯨꯗ ꯃꯁꯥꯗꯣ ꯈꯧꯇꯛ ꯆꯥꯏ꯫ ꯃꯁꯥꯗꯣ ꯀꯤꯕ ꯑꯃꯁꯨ ꯌꯥꯎꯔꯝꯕꯅꯤ꯫ ꯆꯩꯗꯨꯁꯨ ꯄꯨꯝꯇꯦꯛ ꯍꯦꯛ ꯇꯦꯛꯑꯦ ꯐꯨꯕꯗ꯫ ꯇꯥꯟꯖꯥꯗꯨꯗ ꯕꯦꯜꯁꯨ ꯇꯥꯔꯛꯂꯦ꯫ ꯄꯅꯤꯁꯃꯦꯟ ꯑꯣꯏꯅ ꯁꯨꯇꯤ ꯊꯥꯗ꯭ꯔꯤ ꯐꯥꯎꯕ ꯒ꯭ꯔꯨꯞꯇ ꯂꯦꯞꯅꯕ ꯍꯥꯏꯔꯝꯃꯤ꯫ ꯑꯇꯩ ꯑꯣꯖꯥꯁꯤꯡꯅꯁꯨ ꯉꯥꯡꯂꯝꯂꯦ꯫ ꯃꯈꯣꯏꯅꯤ ꯂꯥꯁ ꯋꯥꯔꯅꯤꯡ ꯊꯥꯔꯝꯂꯦ꯫ ꯃꯃꯥ ꯃꯄꯥꯗꯨꯃꯗꯤ ꯀꯧꯕꯤꯗ꯭ꯔꯤ꯫ ꯕꯦꯜ ꯇꯥꯕꯩ ꯃꯔꯤ ꯃꯔꯤ ꯆꯪꯅꯈ꯭ꯔꯦ꯫ ꯂꯤꯕꯤꯌꯥꯒ ꯃꯤꯅꯥꯒꯁꯨ ꯆꯠ ꯆꯠꯅ ꯋꯥꯔꯤ ꯁꯥꯏ꯫ "ꯑꯁ, ꯑꯩꯅ ꯁꯥꯔꯅ ꯁꯥꯎꯕ ꯉꯁꯤꯅ ꯑꯍꯥꯟꯕꯅꯤ ꯎꯏꯁꯦ꯫ ꯀꯥꯏꯗꯩ ꯆꯩꯅꯣ? ꯄꯨꯡꯇꯦꯛ ꯍꯦꯛ ꯇꯦꯛꯏꯃꯤ ꯅꯪꯕꯣ꯫" "ꯍꯣꯏ ꯏꯕꯦꯝꯃ, ꯁꯥꯔꯁꯦ ꯐꯔꯗꯤ ꯌꯥꯝ ꯐꯕꯅꯤ꯫ ꯃꯇꯝ ꯆꯨꯞꯄꯗ ꯅꯣꯛꯃꯤ ꯅꯣꯛꯃꯤ ꯑꯗꯨꯝ ꯂꯩꯕꯅꯤ꯫ ꯑꯗꯨꯕꯨꯅꯦ, ꯁꯥꯎꯔꯛꯑꯗꯤ ꯁꯣꯏꯗ꯭ꯔꯕꯅꯦ ꯍꯧꯖꯤꯛꯀꯤꯗꯣ꯫ ꯑꯗꯨꯅ ꯃꯥꯅ ꯀ꯭ꯂꯥꯁ ꯇꯧꯔꯤꯀꯥꯟꯗ ꯂꯥꯡꯅꯨꯅ ꯍꯥꯏꯅꯤ꯫ ꯍꯦꯛ ꯂꯥꯡꯉꯛꯑꯕ ꯐꯖꯅ ꯐꯨꯕꯅꯤ꯫ ꯄꯦꯔꯦꯟꯁꯀꯤ ꯀꯝꯄ꯭ꯂꯦꯟꯒ ꯌꯥꯝ ꯂꯥꯛꯄꯅꯤꯗ꯫" "ꯍꯥ? ꯑꯗꯨꯗꯤ ꯀꯃꯥꯏꯅ ꯇꯧꯔꯦ? ꯀꯝꯄ꯭ꯂꯦꯟ ꯂꯥꯛꯑꯗꯤ?" "ꯀꯩꯁꯨ ꯇꯧꯗꯦꯗ꯫ ꯍꯥꯏꯗꯤ ꯁꯥꯔꯗꯤ ꯌꯥꯝꯅꯁꯨ ꯐꯩ, ꯂꯥꯏꯔꯤꯛ ꯇꯥꯛꯄꯗꯁꯨ ꯃꯃꯨꯠ ꯇꯥꯅ ꯇꯥꯛꯄꯅꯤ꯫ ꯑꯗꯨꯅ ꯑꯩꯈꯣꯏ ꯁꯥꯔ ꯄ꯭ꯔꯤꯟꯁꯤꯄꯜꯅꯁꯨ ꯀꯩꯁꯨ ꯍꯥꯏꯗꯦ꯫ ꯍꯦꯟꯅ ꯑꯗꯨꯝ ꯀꯝꯄ꯭ꯂꯦꯟ ꯂꯥꯛꯏꯕ ꯄꯦꯔꯦꯟꯁꯁꯤꯡꯗ ꯃꯆꯥ ꯋꯥꯔꯛꯇꯦ ꯍꯥꯏꯅ ꯊꯤ ꯊꯤ ꯆꯩꯕꯅꯤ꯫" "ꯁꯥꯔꯁꯦ ꯌꯥꯝ ꯐꯩ꯫ ꯂꯥꯏꯔꯤꯛ ꯇꯥꯛꯄꯗꯁꯨ ꯌꯥꯝ ꯃꯃꯨꯠ ꯇꯥꯅ ꯇꯥꯛꯏ꯫ ꯑꯗꯩ ꯃꯣꯏꯁꯨ ꯂꯝꯁꯦ ꯑꯣꯟꯈꯥꯏ ꯍꯦꯜꯂꯤꯗ꯫ ꯈꯔꯁꯨ ꯐꯨꯁꯅꯨ꯫" ꯀ꯭ꯂꯥꯁ ꯈꯨꯗꯤꯡꯒꯤ ꯃꯤ ꯐꯨꯅꯕꯩ ꯋꯥꯔꯤꯗꯨꯅ ꯄꯪꯂꯥꯡꯗ ꯂꯥꯡꯅꯩ꯫ ꯑꯃꯅ ꯅꯨꯄꯤꯒꯤ ꯃꯔꯝꯗꯩꯅꯤ ꯍꯥꯏꯅꯤ, ꯑꯃꯅ ꯃꯤ ꯎꯁꯤꯠꯅꯗꯕꯩꯅꯤ ꯍꯥꯏꯅꯤ꯫ ꯃꯔꯛꯇꯨꯗ ꯁꯥꯇ꯭ꯔꯤꯁꯤꯡꯗꯣ ꯂꯨꯀꯥꯁꯇ ꯀꯦꯟꯕꯁꯨ ꯌꯥꯎꯔꯤꯕꯅꯤ꯫ "ꯁꯥꯔ ꯂꯨꯀꯥꯁꯁꯦ ꯌꯥꯝ ꯅꯩꯉꯣ, ꯑꯩꯗꯤ ꯄꯨꯡꯉꯥꯎ ꯉꯥꯎꯔꯦ꯫ ꯌꯥꯝ ꯊꯤ ꯁ꯭ꯃꯥꯔꯠ ꯑꯣꯏꯗ꯭ꯔꯣ? ꯑꯗꯣ ꯃꯦꯝ ꯂꯤꯕꯤꯌꯥꯒ ꯀꯣꯏꯅꯔꯝꯗꯧ ꯃꯥꯜꯂꯤꯉꯣ꯫" "ꯀꯩꯁꯨ ꯀꯥꯏꯗꯦ ꯀꯩꯅꯣ, ꯃꯦꯝ ꯂꯤꯕꯤꯌꯥꯁꯨ ꯑꯗꯨꯝ ꯌꯥꯕꯅꯤ, ꯁꯛꯀꯗꯤ ꯊꯤ ꯅꯩꯕꯅꯤ ꯀꯩꯅꯣ꯫ ꯑꯗꯣ ꯆꯥꯛꯇꯤ ꯆꯥꯛꯍꯦ꯫" "ꯍꯣꯏ ꯌꯥꯔꯦ, ꯔ꯭ꯌꯨꯃꯔꯁꯃꯨꯛ ꯁꯟꯗꯣꯛꯑꯅꯨ꯫ ꯍꯣ ꯑꯣꯏꯕ ꯌꯥꯕꯗꯨꯅꯤ ꯍꯥꯏꯔꯤꯁꯦ, ꯀꯩꯅꯣꯅꯦ?" "ꯑꯦ, ꯁꯥꯔ ꯂꯩꯗꯣ, ꯇꯨꯃꯤꯟ ꯂꯩꯔꯣ꯫ ꯃꯨꯠ ꯑꯃ ꯇꯧꯏꯀꯣ, ꯇꯨꯃꯤꯟ ꯂꯩꯖꯧ ꯍꯥꯏꯁꯤꯅꯤ꯫" ꯑꯁꯨꯝꯅ ꯋꯥꯔꯤꯗꯨꯗꯤ ꯂꯣꯏꯁꯤꯟꯈ꯭ꯔꯦ꯫ ꯀ꯭ꯂꯥꯁ ꯃꯊꯪ ꯃꯊꯪ ꯆꯠꯊꯈ꯭ꯔꯦ꯫ ꯂꯨꯀꯥꯁꯁꯦ ꯑꯗꯨꯃꯛ ꯍꯟꯈ꯭ꯔꯦ꯫ ꯂꯤꯕꯤꯌꯥꯅ ꯀ꯭ꯂꯥꯁ ꯂꯣꯏꯔꯒ ꯊꯣꯔꯛꯄꯒ ꯄꯅꯤꯁꯃꯦꯟ ꯇꯧꯔꯤꯕ ꯑꯉꯥꯡꯁꯤꯡꯗꯨꯒꯤ ꯃꯅꯥꯛꯇꯨꯗ ꯆꯪꯁꯤꯟꯗꯨꯅ ꯍꯥꯏꯔꯛꯂꯤ, "ꯌꯥꯔꯦ ꯌꯥꯔꯦ, ꯆꯪꯉꯣ ꯀ꯭ꯂꯥꯁꯇ꯫ ꯃꯇꯨꯡ ꯃꯅꯥꯎ ꯇꯧꯅꯨꯀꯣ꯫ ꯁꯥꯔ ꯆꯠꯈ꯭ꯔꯕꯅꯤ꯫ ꯆꯠꯂꯣ ꯆꯠꯂꯣ, ꯀ꯭ꯂꯥꯁ ꯌꯥꯎꯔꯨꯔꯣ꯫" ꯑꯁꯨꯝꯅ ꯁꯥꯇ꯭ꯔꯁꯤꯡꯗꯨ ꯆꯪꯅꯈ꯭ꯔꯦ꯫ ꯁꯥꯇ꯭ꯔꯁꯤꯡꯗꯨꯁꯨ ꯂꯤꯕꯤꯌꯥꯗ ꯍꯣꯞꯆꯕ ꯌꯥꯎꯔꯤꯕꯅꯤ꯫ ꯃꯤꯁ ꯂꯤꯕꯤꯌꯥ ꯎꯕꯗꯨꯗ ꯃꯈꯣꯏ ꯃꯁꯦꯜ ꯋꯥꯔꯤ ꯁꯥꯟꯅꯩ꯫ "ꯃꯁꯛ ꯈꯨꯅꯨꯡꯁꯤꯁꯦ ꯂꯩꯇ꯭ꯔꯦ꯫ ꯑꯣꯖꯥꯅꯤ ꯀꯥꯏꯅꯒ ꯍꯥꯏꯅꯤꯡꯗꯦꯀꯣ ꯑꯩ꯫ ꯑꯩꯗꯤ 12ꯁꯤꯗ ꯂꯣꯏꯈꯤꯖꯅꯨꯗ, ꯅꯩꯒꯦ ꯌꯦꯡꯉꯨ꯫ ꯃꯤꯁ ꯂꯤꯕꯤꯌꯥꯗꯤ ꯁꯥꯔ ꯂꯨꯀꯥꯁꯅ ꯀꯣꯏꯅꯩ ꯍꯥꯏꯒꯨꯝ ꯇꯥꯏꯗ ꯅꯣꯏꯕꯣ?" "ꯇꯥꯅꯤꯡꯗꯦꯍꯦ, ꯔ꯭ꯌꯨꯃꯔꯁꯅꯤ꯫" "ꯃꯥꯅꯦ, ꯍꯧꯖꯤꯛꯀꯥꯟꯒꯤ ꯅꯨꯄꯥ ꯑꯃꯒ ꯅꯨꯄꯤ ꯑꯃꯒꯅꯦ ꯄꯨꯟ ꯌꯥꯗꯕꯗꯣ ꯑꯗꯨꯗꯨꯅꯤ꯫ ꯑꯗꯣ ꯃꯤꯁ ꯃꯤꯅꯥꯗꯨꯁꯨ ꯅꯩꯕꯅꯤ꯫ ꯃꯥ ꯅꯨꯄꯥ ꯀꯣꯏꯈꯤꯕꯁꯦ ꯌꯥꯝ ꯆꯥꯛꯏꯗ꯫" "ꯅꯨꯄꯥ ꯀꯣꯏꯈ꯭ꯔꯕꯣ ꯃꯤꯁ ꯃꯤꯅꯥꯕꯣ?" "ꯏꯁ, ꯀꯣꯏꯈ꯭ꯔꯦ꯫ ꯌꯥꯝ ꯅꯣꯛꯅꯤꯡꯕ ꯋꯥꯔꯤꯒ ꯂꯩꯕꯅꯤ ꯃꯤꯁꯀꯤ꯫" ꯑꯁꯣꯝꯗꯁꯨ ꯁ꯭ꯇꯥꯐ ꯔꯨꯝꯗ ꯅꯨꯄꯤ ꯑꯃ ꯂꯥꯛꯇꯨꯅ ꯊꯣꯡꯗꯨꯗ ꯃꯉꯛ ꯂꯤꯛꯁꯤꯜꯂꯛꯇꯨꯅ ꯍꯥꯏꯔꯛꯂꯤ, "ꯃꯦꯝ, ꯃꯦꯝ ꯎꯅꯕ ꯃꯤ ꯂꯥꯛꯏ, ꯆꯪꯍꯟꯖꯔꯛꯎꯔꯥ?" ꯑꯦꯃꯦꯂꯤꯌꯥ ꯋꯥꯈꯜꯗꯨꯗ ꯈꯜꯂꯤ, "ꯀꯩꯅꯣ, ꯀꯣꯛ ꯆꯪꯉꯛꯀꯦꯗꯤ ꯍꯥꯏꯗꯦꯅꯦ ꯃꯁꯤ ꯅꯨꯄꯥꯁꯦ, ꯄꯔꯃꯤꯁꯟꯒ ꯂꯧꯗꯅ ꯂꯩꯅꯦ꯫" ꯁ꯭ꯇꯥꯐ ꯅꯨꯄꯤꯗꯨꯗ ꯑꯣꯟꯁꯤꯟꯗꯨꯅ ꯍꯥꯏꯔꯛꯂꯤ, "ꯍꯣ ꯍꯣ, ꯆꯪꯍꯜꯂꯣ꯫" ꯑꯦꯃꯦꯂꯤꯌꯥ ꯃꯐꯤ ꯃꯔꯣꯜꯒꯗꯣ ꯁꯦꯝꯖꯤꯜꯂꯤ, ꯕꯦꯒꯇꯒꯤ ꯂꯤꯞꯁꯇꯤꯛ ꯉꯥꯡꯁꯪ ꯉꯥꯡꯕꯗꯨꯃ ꯁꯪꯖꯤꯜꯂꯤ꯫ ꯄꯨꯜꯂꯝꯕ ꯃꯁꯝꯗꯨꯁꯨ ꯊꯥꯗꯣꯛꯂꯤ, ꯐꯨꯔꯤꯠꯇꯨꯁꯨ ꯀꯨꯅꯥꯝꯗꯨ ꯂꯣꯏꯅ ꯄꯥꯜꯂꯝꯕꯅꯤ, ꯑꯗꯨꯕꯨ ꯀꯨꯗꯥꯝ ꯑꯍꯨꯝꯃꯨꯛꯇꯤ ꯊꯥꯗꯣꯛꯂꯤ꯫ ꯌꯥꯝꯅ ꯏꯔꯥꯡ ꯀꯟꯕꯤ ꯅꯨꯄꯤ ꯑꯃꯒꯤ ꯁꯛꯂꯣꯟꯅꯤ ꯃꯥꯅ ꯂꯧꯔꯤꯕꯗꯣ꯫ ꯁ꯭ꯀꯔꯠꯇꯨꯁꯨ ꯈꯨꯔꯨ ꯌꯧꯕꯤꯅꯤ ꯁꯦꯠꯂꯤꯗꯣ꯫ ꯑꯗꯨꯕꯨ ꯍꯥꯏꯐꯦꯠ ꯑꯃꯨꯛ ꯆꯤꯡꯈꯠꯂꯤ, ꯏꯔꯥꯡ ꯄꯨꯕ ꯃꯤꯅꯣꯛ ꯑꯃꯁꯨ ꯅꯣꯛꯂꯛꯂꯤ꯫ ꯊꯣꯡꯖꯤꯜꯗ ꯅꯣꯛ ꯇꯧꯔꯛꯂꯤ꯫ "ꯆꯪꯉꯣ ꯂꯥꯎ꯫" ꯆꯪꯂꯛꯏꯕ ꯅꯨꯄꯥꯗꯣ ꯑꯦꯃꯦꯂꯤꯌꯥꯒꯤ ꯁꯛꯇꯝꯗꯨ ꯃꯨꯟꯅ ꯌꯦꯡꯂꯤ꯫ ꯑꯦꯃꯦꯂꯤꯌꯥ ꯅꯣꯛꯂꯝꯕ ꯃꯤꯅꯣꯛꯇꯣ ꯍꯟꯖꯤꯜꯂꯤ꯫ ꯃꯨꯟꯅ ꯉꯛꯅ ꯆꯪꯉꯛꯏꯕ ꯅꯨꯄꯥꯗꯨꯗ ꯌꯦꯡꯗꯨꯅ ꯂꯩ꯫ ꯃꯈꯨꯠꯇꯨ ꯈꯨꯗꯨꯝ ꯆꯦꯠꯅ ꯇꯥꯁꯤꯜꯂꯤ, ꯑꯗꯨꯒ ꯌꯥꯝꯅ ꯁꯥꯎꯕ ꯃꯤꯠꯌꯦꯡ ꯑꯃ ꯌꯦꯡꯂꯛꯂꯦ꯫ ꯑꯗꯨꯕꯨ ꯅꯨꯄꯥꯗꯨꯗꯤ ꯃꯤꯠ ꯀꯨꯞꯇꯕ ꯃꯈꯩ ꯌꯦꯡꯖꯩ, ꯑꯗꯨꯒ ꯋꯥꯔꯧꯅ ꯄꯤꯔꯣꯏꯅꯕ ꯃꯤꯠꯌꯦꯡ ꯑꯃ ꯌꯦꯡꯂꯛꯂꯤ꯫ "ꯑꯃꯦ, ꯅꯪ ꯀꯩꯗꯧꯕ ꯂꯥꯛꯏꯅꯣ ꯁꯤꯗ, ꯍꯥ? ꯅꯪꯒꯨꯝꯕꯅ ꯑꯩꯒꯤ ꯁ꯭ꯇꯣꯔꯁꯤꯗ ꯈꯣꯡꯒꯨꯟ ꯇꯥꯕ ꯌꯥꯕ꯭ꯔꯥ?" ꯅꯨꯄꯥꯗꯨ ꯃꯅꯥꯛꯇ ꯆꯪꯁꯤꯜꯂꯛꯂꯤ꯫ ꯑꯦꯃꯦꯂꯤꯌꯥꯁꯨ ꯍꯟꯗꯣꯛꯇꯦ, ꯃꯃꯤꯠ ꯈꯥꯅ ꯌꯦꯡꯗꯨꯅ ꯂꯩ꯫